Good evening, ma'am. Fair sign. Aries, Leo, Sagittarius ki oina yengake. April tha asigi ko Aries, Leo, Sagittarius. Aries hana yengage. Kitang ni sangani sugai ni yengake. Aries moon sign adagi sun sign animak loinamag yengba yagani. Aries, Leo, Aries kitangi hana yengake. Aries ki handaki April tha se daida kari kamdauba ꯖꯔꯅꯤꯗ ꯆꯠꯀꯗꯒꯦ ꯍꯥꯏꯕꯗꯨꯒꯤ ꯃꯇꯥꯡꯗ ꯑꯦꯔꯤꯁꯀꯤ ꯑꯦꯔꯤꯁ ꯑꯦꯔꯤꯁ ꯍꯟꯗꯛꯀꯤ ꯊꯥꯁꯦ ꯌꯥꯝ ꯊꯤꯅ ꯅꯨꯡꯉꯥꯏꯕ ꯖꯔꯅꯤ ꯑꯃꯗ ꯆꯠꯀꯗꯧꯔꯤ ꯀꯣ ꯃꯃꯥꯡꯗ ꯆꯪꯁꯟꯕ ꯉꯝꯒꯅꯤ ꯃꯌꯥꯝꯅ ꯃꯁꯛ ꯈꯪꯕ ꯃꯤ ꯑꯃ ꯑꯣꯏꯕ ꯉꯝꯒꯅꯤ ꯕꯤꯖꯤꯅꯦꯁ ꯇꯧꯕ ꯑꯣꯏꯒꯦꯔꯥ ꯀꯔꯤꯒꯨꯝꯕ ꯍꯤꯔꯝ ꯑꯃꯗ ꯃꯃꯥꯡꯗ ꯆꯪꯁꯟꯕ ꯑꯣꯏꯔꯒꯗꯤ victory ꯐꯪꯒꯅꯤ ꯀꯣ ꯑꯊꯨꯕ ꯃꯇꯝꯗ ꯑꯩꯈꯣꯏꯒꯤ ꯑꯣꯏꯖ ꯑꯣꯏꯊꯛ ꯀꯨꯝꯕ ꯁꯤꯒꯤ ꯄꯣꯠꯁꯤꯃ ꯂꯥꯛꯀꯅꯤ ꯑꯗꯨꯕꯨ ꯀꯩꯗꯧꯋꯦ ꯍꯥꯏꯕ ꯃꯇꯝꯗ ꯋꯥꯈꯟꯗ ꯄꯨꯛꯅꯤꯡꯗ ꯕꯔꯗꯟ ꯄꯨꯔꯒ ꯂꯩꯕꯤꯒꯅꯨ ꯀꯣ ꯏꯁꯣꯔꯒꯤ ꯃꯐꯝꯗ ꯅꯠꯇ꯭ꯔꯒꯅ ꯌꯨꯅꯤꯚꯔꯁꯀꯤ ꯃꯐꯝꯗ ꯁꯔꯦꯟꯗꯔ ꯃꯣꯠꯇ ꯂꯩꯊꯣꯛꯎ ꯑꯐ ꯐꯠꯇ ꯀꯔꯤꯅꯣ ꯍꯥꯏꯕꯁꯤꯃ ꯏꯁꯥꯅ ꯐꯖꯅ ꯅꯩꯅꯔꯒ ꯈꯣꯡ ꯊꯥꯡꯕꯤꯌꯨ ꯑꯦꯔꯤꯁꯀꯤ ꯂꯞ ꯂꯥꯏꯐ ꯕꯤ ꯄꯦꯁꯦꯟ ꯈꯤꯇꯪ ꯂꯩꯕꯤꯌꯨ ꯑꯊꯨꯕ ꯃꯇꯝꯗ ꯑꯩꯒꯤ ꯑꯅꯤꯡꯕ ꯑꯄꯥꯝꯕ ꯑꯩꯅ ꯄꯥꯝꯖꯕ ꯁꯣꯜꯃꯦꯠꯇꯣ ꯑꯗꯨꯒ ꯁꯣꯜꯃꯦꯠ ꯅꯠꯇ꯭ꯔꯒꯁꯨ ꯍꯥꯏꯇꯥꯔꯦ ꯀꯦꯃꯤꯁꯇ꯭ꯔꯤ ꯈꯤꯇꯪ ꯆꯥꯟꯅꯕ ꯍꯥꯏꯒꯗ꯭ꯔꯥ ꯍꯦꯟꯅ ꯀꯩꯅꯣ ꯇꯧꯕ ꯑꯃ ꯀ꯭ꯂꯦꯔꯤꯇꯤ ꯑꯃ ꯂꯥꯛꯀꯗꯧꯔꯤ ꯀꯣ ꯑꯗꯣ ꯀꯅꯥꯒꯨꯝꯕꯤꯁꯤꯡꯒꯤ ꯃꯐꯝꯗ ꯄꯥꯔꯠꯅꯔꯅ ꯃꯥꯏꯈꯨꯝ ꯀꯨꯞꯄꯒ ꯂꯣꯏꯅꯕ ꯌꯥꯎꯔꯒꯗꯤ ꯑꯗꯨꯒꯤ ꯄꯣꯠꯇꯨꯁꯨ ꯑꯃꯨꯛ ꯅꯪꯒꯤ ꯅꯐꯝꯗ ꯀꯩꯅꯣ ꯇꯧꯗꯣꯔꯤ ꯀꯔꯤ ꯍꯥꯏꯅꯤ ꯁꯥꯐꯣꯡꯂꯛꯄ ꯍꯥꯏꯇꯥꯔꯦꯅꯦ ꯃꯥꯅ ꯇꯧꯔꯤꯁꯦ ꯁꯤꯅꯤ ꯑꯩꯉꯣꯟꯗ ꯃꯥꯏꯈꯨꯝ ꯑꯃ ꯀꯨꯞꯁꯜꯂꯒ ꯂꯣꯏꯅꯔꯦ ꯍꯥꯏꯕꯗꯣ ꯑꯗꯨꯒꯨꯝꯕ ꯀꯣ ꯈꯪꯉꯛꯀꯗꯧꯔꯤ ꯑꯗꯨꯒ ꯁꯦꯄꯔꯦꯁꯟꯗ ꯂꯩꯕ ꯃꯤꯁꯤꯡ ꯏꯁꯥꯅ ꯏꯁꯥꯕꯨ ꯍꯥꯟꯅ ꯀꯩꯅꯣ ꯇꯧꯕꯤꯌꯨ ꯃꯇꯝ ꯄꯤꯕꯤꯌꯨ ꯑꯗꯨꯒꯤ ꯃꯊꯪꯗ ꯃꯥ ꯈꯛꯇꯪꯒꯤ ꯋꯥꯈꯜ ꯑꯗꯒꯤ ꯀꯩꯅꯣꯒꯤ ꯋꯥꯈꯜ ꯈꯛꯇꯪ ꯈꯜꯂꯒ ꯂꯩꯕ ꯅꯠꯇꯕ ꯏꯁꯥꯅ ꯏꯁꯥꯕꯨ ꯑꯦꯇ꯭ꯔꯦꯛꯁꯟ ꯍꯦꯟꯅ ꯋꯥꯡꯈꯠꯅꯕ ꯏꯁꯥꯅ ꯏꯁꯥꯒꯤꯗꯃꯛꯇ ꯍꯣꯠꯅꯕꯤꯌꯨ ꯑꯦꯁ ꯑꯦ ꯁꯥꯏꯟ ꯑꯉꯥꯡ ꯑꯃꯒꯨꯝꯅ ꯆꯤꯜꯗ꯭ꯔꯦꯟ ꯑꯃꯒꯨꯝꯅ ꯑꯩꯒꯤ ꯏꯅꯔ ꯆꯥꯏꯜ ꯍꯥꯏꯇꯥꯔꯦ ꯁꯤ ꯃꯌꯥꯝꯁꯤꯡꯁꯦ ꯀꯩꯅꯣ ꯇꯧꯕꯅ ꯁꯣꯛꯄꯅ ꯃꯔꯝ ꯑꯣꯏꯔꯒ ꯑꯩꯒꯤ ꯏꯐꯝꯗ ꯂꯩꯔꯤꯕ ꯂꯥꯛꯀꯗꯧꯔꯤꯕ ꯑꯗꯒꯤ ꯍꯣꯠꯅꯅꯤꯡꯕ ꯁꯤꯒꯤ ꯃꯌꯥꯝꯁꯤꯡꯁꯦ ꯂꯣꯏꯅꯃꯛ ꯃꯥꯡꯖꯜꯂꯛꯄꯗꯧꯅ ꯇꯧꯔꯦ ꯏꯁꯥꯅ ꯏꯁꯥꯒ ꯂꯩꯅꯕ ꯃꯔꯤ ꯈꯨꯗꯤꯡꯃꯛ ꯂꯣꯏꯅꯃꯛ ꯇꯠꯄꯗꯧꯅ ꯇꯧꯔꯦꯀꯣ ꯑꯗꯨ ꯃꯌꯥꯝꯁꯤꯡꯗꯣ ꯑꯝꯇꯪ ꯀꯣꯚꯔ ꯇꯧꯅꯕ ꯍꯣꯠꯅꯕꯤꯌꯨ ꯑꯦꯔꯤꯁꯀꯤ ꯀꯤꯞ ꯑꯦꯟ ꯑꯣꯄꯟ ꯃꯥꯏꯟꯗ ꯂꯩꯕꯤꯔꯛꯑꯣ ꯑꯦꯟꯖꯦꯜ ꯒꯥꯏꯗꯦꯟꯁ ꯄ꯭ꯂꯤꯁ ꯒꯤꯞ ꯃꯤ ꯑꯩ ꯏꯁꯥꯗ ꯂꯩꯔꯤꯕ ꯀꯩꯅꯣ ꯃꯌꯥꯝꯁꯤꯡꯁꯦ ꯍꯥꯟꯅ ꯑꯝꯇꯪ ꯀꯩꯅꯣ ꯇꯧꯕꯤꯔꯛꯎ ꯑꯊꯨꯕ ꯃꯇꯝꯗ ꯋꯦꯗꯤꯡꯒꯤ ꯍꯥꯏꯇꯥꯔꯦ ꯄ꯭ꯔꯄꯣꯖꯦꯜ ꯂꯥꯛꯀꯗꯧꯔꯤ ꯁꯤ ꯃꯌꯥꯝꯁꯤꯡꯁꯦ ꯃꯥꯌꯣꯛꯅꯅꯕ ꯔꯦꯗꯤꯗ ꯑꯣꯏꯅ ꯂꯩꯕꯤꯔꯣ ꯑꯥꯏ ꯑꯦꯝ ꯔꯦꯗꯤ ꯀꯣ ꯑꯗꯨꯒ ꯅꯣ ꯀꯟꯇꯦꯛꯇ ꯂꯩꯕ ꯅꯠꯇ꯭ꯔꯒꯅ ꯁꯦꯄꯔꯦꯁꯟꯗ ꯂꯩꯕ ꯃꯤꯁꯤꯡꯒꯤ ꯑꯃꯨꯛ ꯍꯥꯏꯔꯛꯑꯒꯦ ꯅꯣ ꯀꯟꯇꯦꯛꯇ ꯂꯩꯕ ꯑꯃꯗꯤ ꯁꯦꯄꯔꯦꯁꯟꯗ ꯂꯩꯕ ꯃꯤꯈꯩꯒꯤ ꯔꯤꯂꯦꯁꯟꯁꯤꯞꯀꯤ ꯏꯐꯠ ꯈꯛꯇꯪ ꯊꯥꯗꯕꯤꯌꯨ
ꯑꯗꯒꯤ ꯑꯃꯅ ꯑꯃꯒꯤ ꯃꯔꯝꯗ ꯈꯟꯕ ꯑꯗꯒꯤ ꯀꯩꯅꯣ ꯇꯧꯕ ꯈꯨꯗꯤꯡꯃꯛꯁꯦ ꯏꯁꯥꯗ ꯑꯗꯨꯝ ꯐꯥꯎꯔꯛꯑꯝꯒꯅꯤ ꯃꯥꯅ ꯍꯥꯏꯗꯤ ꯈꯪꯍꯧꯗꯅ ꯃꯥꯕꯨ ꯅꯤꯡꯁꯤꯡꯉꯛꯄ ꯃꯪꯗ ꯎꯕ ꯑꯗꯒꯤ ꯃꯥꯅ ꯀꯔꯤ ꯍꯥꯏꯅꯤ ꯏꯃꯣꯁꯟ ꯌꯥꯝꯅ ꯄꯣꯛꯂꯛꯄ ꯈꯪꯍꯥꯎ ꯍꯔꯥꯎꯕ ꯑꯗꯒꯤ ꯅꯨꯡꯉꯥꯏꯇꯕ ꯈꯪꯄꯣꯛ ꯄꯣꯛꯂꯛꯄ ꯑꯗꯒꯤ ꯀꯩꯁꯨ ꯅꯠꯇꯕ ꯃꯇꯝꯗ ꯀꯅꯥꯒꯨꯝꯕ ꯃꯤꯑꯣꯏ ꯑꯃꯅ ꯀꯅꯥꯒꯨꯝꯕ ꯑꯃꯗꯒꯤ ꯃꯥꯒꯤ ꯄꯥꯎꯒꯨꯝꯕ ꯐꯪꯕ ꯑꯗꯒꯤ ꯁꯣꯁꯤꯌꯦꯜ ꯃꯦꯗꯤꯌꯥꯗ ꯑꯗꯒꯤ ꯀꯩꯅꯣꯗ ꯏꯁꯥꯅ ꯆꯪꯉꯨꯕꯗ ꯇꯧꯔꯨꯕꯗ ꯃꯇꯝꯗ ꯑꯩꯈꯣꯏꯒ ꯆꯥꯟꯅꯕ ꯁꯤꯆꯨꯋꯦꯁꯟꯒꯤ ꯃꯔꯝꯗ ꯍꯦꯛ ꯊꯦꯡꯅꯕꯒꯨꯝꯕ ꯁꯨꯃꯥꯏꯅ ꯂꯩꯌꯦꯀꯣ ꯑꯗꯣ ꯀꯩꯅꯣ ꯍꯥꯏꯕ ꯃꯇꯝꯗ ꯏꯁꯥꯅ ꯏꯁꯥꯕꯨ ꯆꯦꯟꯖ ꯇꯧꯊꯣꯛꯇ꯭ꯔꯒꯗꯤ ꯑꯣꯚꯔꯀꯝ ꯇꯧꯗ꯭ꯔꯒꯗꯤ ꯉꯁꯥꯏꯒꯤ ꯂꯩꯔꯤꯕ ꯁꯤꯆꯨꯋꯦꯁꯟꯗꯨꯗ ꯑꯗꯨꯝ ꯂꯩꯁꯟꯕꯗꯧꯅ ꯇꯧꯋꯦꯕꯀꯣ ꯑꯗꯣ ꯄꯥꯎ ꯐꯥꯎꯔꯛꯄ ꯌꯥꯕꯒꯤ ꯄꯣꯁꯤꯕꯤꯂꯤꯇꯤꯗꯤ ꯂꯩꯔꯤ ꯀꯩꯒꯤꯅꯣ ꯍꯥꯏꯕ ꯃꯇꯝꯗ ꯍꯥꯟꯅ ꯊꯦꯡꯅꯈꯤꯕ ꯃꯤ ꯑꯃ ꯅꯪꯒꯤ ꯅꯐꯝꯗ ꯀꯩꯅꯣ ꯋꯥꯔꯤ ꯋꯥꯇꯥꯏ ꯁꯥꯟꯅꯅꯤꯡꯕ ꯑꯗꯒꯤ ꯄꯥꯎ ꯐꯥꯎꯅꯤꯡꯕ ꯁꯤꯒꯨꯝꯕ ꯑꯃ ꯂꯩ ꯃꯇꯝ ꯈꯤꯇꯪ ꯄꯤꯌꯨ ꯏꯁꯥꯅ ꯏꯁꯥꯒꯤꯗꯃꯛꯇ ꯀꯣ ꯕꯤ ꯄꯣꯖꯤꯇꯤꯚ ꯃꯊꯪꯗ ꯅꯦꯛꯁꯇ ꯂꯤꯑꯣꯒꯤ ꯑꯃꯨꯛ ꯌꯦꯡꯉꯛꯑꯒꯦ ꯀꯔꯤꯒꯨꯝꯕ ꯍꯤꯔꯝ ꯑꯃꯗ ꯄꯥꯡꯊꯣꯛꯀꯦꯅ ꯈꯟꯕ ꯅꯠꯇ꯭ꯔꯒꯅ ꯆꯪꯁꯟꯒꯦꯅ ꯈꯟꯕ ꯂꯩꯔꯒꯗꯤ ꯑꯗꯨꯒꯤ ꯄꯣꯠꯇꯣ ꯃꯦꯟꯇꯔꯁꯤꯞ ꯍꯥꯏꯇꯥꯔꯦ ꯀꯅꯥꯒꯨꯝꯕ ꯑꯈꯪ ꯑꯍꯩ ꯑꯃꯒ ꯂꯣꯏꯅꯅ ꯆꯪꯁꯤꯟꯕꯤꯌꯨ ꯏꯁꯥꯗ ꯆꯔꯥꯡꯅꯕ ꯂꯩꯇꯥꯗꯕ ꯂꯩꯕ ꯈꯨꯗꯤꯡꯃꯛꯁꯦ ꯑꯝꯇꯪ ꯊꯥꯗꯕꯤꯌꯨ ꯑꯍꯜ ꯂꯃꯟꯒꯤ ꯋꯥ ꯇꯥꯔꯒ ꯑꯝꯇꯪ ꯍꯣꯠꯅꯕꯤꯌꯨ ꯁꯛꯁꯦꯁꯐꯨꯜ ꯑꯣꯏꯒꯅꯤ ꯀꯣ ꯑꯦꯄ꯭ꯔꯤꯜ ꯊꯥꯁꯤꯃ ꯌꯥꯝꯅ ꯀꯥ ꯍꯦꯟꯅ ꯀꯩꯅꯣ ꯇꯧꯗꯕ ꯑꯝꯇ ꯂꯩꯇꯦ ꯅꯦꯛꯁꯇ ꯂꯚ ꯂꯥꯏꯐ ꯍꯥꯟꯅꯗꯒꯤ ꯈꯪꯅꯗꯅ ꯂꯩꯕ ꯃꯤꯁꯤꯡꯒꯤꯀꯣ ꯈꯤꯇꯪ ꯀꯩꯅꯣ ꯑꯃ ꯂꯥꯛꯑꯦ ꯑꯩꯒꯤ ꯄꯥꯎ ꯐꯥꯎꯅꯗꯕ ꯑꯗꯨ ꯇꯧꯗꯕ ꯑꯗꯥ ꯇꯧꯗꯕꯒꯤ ꯅꯠꯇꯕꯤꯗ ꯈꯤꯇꯪ ꯄ꯭ꯂꯦꯐꯨꯜꯅꯦꯁ ꯑꯣꯏꯕꯒꯤ ꯅꯦꯆꯔ ꯑꯃ ꯑꯗꯒꯤ ꯅꯉꯣꯟꯗ ꯊꯧꯑꯣꯏꯗꯕꯒꯤ ꯅꯦꯆꯔ ꯑꯃ ꯈꯤꯇꯪ ꯎꯔꯛꯑꯝꯒꯅꯤ ꯔꯦꯠ ꯐ꯭ꯂꯦꯛ ꯎꯠꯂꯛꯄꯁꯤꯡꯗꯣ ꯑꯗꯨꯒꯤ ꯄꯣꯠꯇꯣ ꯏꯒꯅꯣꯔ ꯇꯧꯕꯤꯒꯅꯨ ꯍꯥꯏꯀꯣ ꯐ꯭ꯔꯦꯟꯁꯤꯡꯒꯤ ꯍꯥꯏꯗꯤ ꯃꯥꯒꯤ ꯃꯃꯥꯟꯅꯕꯤꯁꯤꯡꯒꯤ ꯀꯩꯅꯣꯗꯒꯤ ꯍꯥꯏꯇꯥꯔꯦ ꯈꯤꯇꯪ ꯂꯣꯏꯅꯔꯒ ꯀꯩꯅꯣ ꯇꯧꯔꯒ ꯁꯞꯄꯣꯔꯠ ꯐꯪꯅꯕ ꯍꯥꯏꯇꯥꯔꯦ ꯅꯪꯒꯤ ꯈꯪꯅꯤꯡꯉꯤꯕ ꯑꯗꯒꯤ ꯇꯧꯅꯤꯡꯉꯤꯕ ꯄꯣꯠꯇꯣ ꯃꯃꯥꯟꯅꯕꯁꯤꯡꯒꯤ ꯀꯩꯅꯣꯗꯒꯤ ꯃꯇꯦꯡꯗꯒꯤ ꯈꯪꯕ ꯉꯝꯅꯕ ꯍꯣꯠꯅꯕꯤꯌꯨ ꯒꯦꯠꯇꯤꯡ ꯅꯣ ꯏꯠꯁ ꯑꯗꯔ ꯅꯕꯥꯅꯤꯒꯤ ꯃꯔꯛꯇ ꯍꯥꯏꯇꯥꯔꯦ ꯈꯪꯅꯕ ꯑꯃ ꯑꯗꯩ ꯁꯤꯅ ꯄꯥꯝꯃꯤꯁꯦ ꯁꯤꯅꯤ ꯑꯗꯨꯅꯤ ꯑꯗꯥꯅꯤ ꯍꯥꯏꯕꯅꯆꯤꯡꯕꯗꯣ ꯑꯗꯨꯒꯤ ꯃꯇꯥꯡꯗ ꯈꯟꯅꯕꯤꯌꯨ ꯅꯩꯅꯕꯤꯌꯨꯀꯣ ꯑꯗꯨꯗꯨꯒ ꯁꯤꯗ ꯁꯨꯝ ꯍꯥꯏꯔꯛꯑꯦ ꯏꯁꯣꯔꯒꯤ ꯃꯐꯝꯗ ꯁꯔꯦꯟꯗꯔ ꯇꯧꯊꯣꯛꯄꯤꯌꯨ ꯏꯁꯥꯅ ꯏꯁꯥꯕꯨ ꯑꯦꯇ꯭ꯔꯦꯛꯁꯟ ꯋꯥꯡꯅꯕ ꯍꯣꯠꯅꯕꯤꯌꯨ ꯀꯣ ꯃꯊꯪꯗ ꯅꯣ ꯀꯟꯇꯦꯛꯇ ꯂꯩꯕ ꯃꯤꯈꯩꯒꯤ ꯑꯃꯨꯛ ꯌꯦꯡꯉꯛꯀꯦ ꯂꯤꯑꯣꯒꯤ ꯅꯣ ꯀꯟꯇꯦꯛꯇ ꯂꯩꯕ ꯃꯤꯈꯩꯒꯤ ꯅꯣ ꯀꯟꯇꯦꯛ ꯑꯦꯟ ꯁꯦꯄꯔꯦꯁꯟ ꯅꯣ ꯀꯟꯇꯦꯛ ꯑꯦꯟ ꯁꯦꯄꯔꯦꯁꯟ ꯅꯣ ꯀꯟꯇꯦꯛ ꯑꯦꯟ ꯁꯦꯄꯔꯦꯁꯟꯗ ꯂꯩꯕ ꯃꯤꯈꯩꯒꯤ ꯂꯤꯑꯣꯒꯤ ꯄꯥꯔꯇꯤꯁꯦ ꯀꯩꯗꯧꯋꯤ ꯍꯥꯔꯠ ꯕ꯭ꯔꯦꯛ ꯑꯣꯏꯕꯗꯒꯤ ꯄꯦꯟꯐꯨꯜ ꯑꯣꯏꯕ ꯃꯣꯃꯦꯟ ꯑꯃꯗ ꯂꯩꯕꯗꯧꯅ ꯇꯧꯔꯤꯀꯣ ꯑꯗꯣ ꯃꯇꯝ ꯈꯤꯇꯪ ꯆꯪꯈꯤꯗꯧꯔꯤ
ꯏꯁꯥꯅ ꯏꯁꯥꯕꯨ ꯀꯕꯔ ꯇꯧꯅꯕ ꯍꯣꯠꯅꯔꯛꯄ ꯃꯇꯝꯗ ꯑꯗꯨꯗꯨꯒ khitang cheksanbiyu haiko adi khitang aigi thengnarakpa love life se mamangdagi hauna haitare thengnarisingse aingonda kano ngata ayamana taken care granted lauthokpa natragana liar gumba ngata thengnai haidana khanba lairamgani adugi poto khitang matam khitang changdoriko waiting progress ꯂꯩꯔꯤꯕ ꯁꯤꯆꯨꯋꯦꯁꯟꯁꯤꯗ ꯃꯇꯝ ꯈꯤꯇꯪ ꯆꯪꯈꯤꯗꯧꯔꯤ ꯐꯒꯠꯂꯛꯅꯕ ꯍꯣꯠꯅꯕ ꯃꯇꯝꯗ ꯑꯗꯨꯒ ꯏꯁꯥꯒꯤ ꯔꯤꯂꯦꯁꯟ ꯄꯥꯔꯠꯅꯔꯗꯨꯒꯤ ꯋꯥꯈꯜꯂꯣꯟ ꯍꯥꯏꯇꯥꯔꯦ ꯑꯗꯨ ꯑꯃꯨꯛ ꯌꯦꯡꯉꯛꯀꯦ ꯃꯦꯛ ꯑꯦ ꯗꯤꯁꯤꯖꯟ ꯅꯪꯅ ꯉꯝꯒꯗꯕ ꯑꯣꯏꯔꯒꯗꯤ ꯑꯁꯦꯡꯕ ꯍꯥꯏꯔꯛꯑꯣ ꯉꯝꯃꯣꯏꯗꯕ ꯑꯣꯏꯔꯒꯗꯤ ꯉꯝꯃꯣꯏ ꯍꯥꯏꯔꯛꯑꯣ ꯍꯥꯏꯕꯒꯤ ꯗꯤꯁꯤꯖꯟ ꯑꯃ ꯄꯥꯝꯃꯦꯀꯣ ꯑꯗꯨꯒ ꯍꯥꯟꯅ ꯊꯦꯡꯅꯈꯤꯕ ꯅꯕꯥꯅꯤꯅ ꯂꯣꯏꯅꯈꯤꯕ ꯃꯌꯥꯝꯗꯣ ꯑꯗꯨꯒꯤ ꯃꯇꯝꯗꯨꯗ ꯀꯩ ꯍꯥꯏꯅꯤ ꯏꯟꯁꯄꯌꯔ ꯑꯣꯏꯕ ꯃꯉꯣꯟꯗ ꯌꯥꯝꯅ ꯅꯨꯡꯉꯥꯏꯕ ꯃꯉꯣꯟꯗ ꯄꯨꯛꯅꯤꯡ ꯋꯥꯈꯜ ꯊꯧꯒꯠꯄꯤꯕ ꯁꯤꯒꯨꯝꯕ ꯃꯌꯥꯝꯁꯤꯡꯁꯦ ꯃꯌꯥꯝ ꯑꯃ ꯊꯦꯡꯅꯈ꯭ꯔꯦ ꯑꯗꯨꯗꯨꯅ ꯅꯪꯒꯤ ꯄꯨꯛꯅꯤꯡ ꯋꯥꯈꯜ ꯈꯨꯗꯤꯡꯃꯛꯇꯨꯗꯤ ꯀꯥꯎꯊꯣꯛꯄ ꯉꯝꯗ꯭ꯔꯤ ꯗꯦ ꯗ꯭ꯔꯤꯃꯤꯡꯗ ꯂꯩꯔꯤ ꯑꯗꯨꯒꯤ ꯄꯣꯠꯇꯣ ꯀꯩꯗꯧꯋꯤ ꯍꯥꯏꯕ ꯃꯇꯝꯗ ꯀꯥꯎꯕ ꯉꯝꯗꯕꯅ ꯃꯔꯝ ꯑꯣꯏꯔꯒ ꯑꯗꯨꯒꯨꯝꯕ ꯐꯪꯕ ꯌꯥꯕ ꯃꯐꯝ ꯀꯣ ꯋꯥꯔꯤ ꯋꯥꯇꯥꯏ ꯁꯥꯕ ꯌꯥꯕ ꯃꯐꯝ ꯁꯤꯒꯨꯝꯕꯁꯦ ꯈꯤꯇꯪ ꯌꯦꯡꯕꯗꯧꯅ ꯇꯧꯋꯦ ꯄꯥꯎ ꯐꯥꯎꯔꯛꯀꯗ꯭ꯔꯥ ꯅꯠꯇ꯭ꯔꯒꯅ ꯐꯥꯎꯔꯛꯑꯣꯏꯗ꯭ꯔꯥ ꯍꯥꯏꯔꯒꯗꯤ ꯂꯩꯔꯤꯕ ꯁꯤꯆꯨꯋꯦꯁꯟꯗꯨꯗꯒꯤ ꯃꯇꯝ ꯈꯤꯇꯪ ꯍꯥꯏꯇꯥꯔꯦ ꯃꯥꯁꯦ ꯔꯦꯁ ꯇꯧꯕꯒꯤ ꯃꯇꯝ ꯈꯔ ꯈꯛꯇꯪ ꯄꯥꯝꯃꯤ ꯍꯥꯏꯗꯅ ꯁꯨꯃꯥꯏꯅ ꯊꯣꯛꯂꯛꯑꯦ ꯍꯧꯖꯤꯛꯐꯥꯎꯒꯤꯗꯤ ꯄꯥꯎ ꯐꯥꯎꯔꯛꯄꯁꯤꯃ ꯎꯗ꯭ꯔꯤꯀꯣ ꯅꯦꯛꯁꯇ ꯁꯖꯤꯇꯦꯔꯤꯌꯁꯀꯤ ꯑꯃꯨꯛ ꯌꯦꯡꯉꯛꯀꯦ ꯙꯅꯨ ꯔꯥశꯤꯒꯤ ꯂꯤꯌꯣꯅ ꯁꯤꯡꯍ ꯑꯦꯔꯤꯁꯅ ꯃꯦꯁ ꯁꯦꯖꯤꯇꯦꯔꯤꯌꯁꯀꯤ ꯑꯦꯄ꯭ꯔꯤꯜ ꯊꯥꯁꯦ ꯌꯥꯝ ꯊꯤꯅ ꯐꯅ ꯆꯠꯇꯧꯔꯤꯀꯣ ꯐꯪꯗꯕ ꯂꯩꯇꯕ ꯑꯣꯏꯗꯕ ꯄꯣꯠ ꯑꯃꯗ ꯐꯣꯀꯁ ꯇꯧꯕꯤꯒꯅꯨ ꯏꯁꯥꯒꯤ ꯏꯅꯥꯛꯇ ꯂꯩꯔꯤꯕ ꯄꯣꯠꯂꯝꯁꯤꯡ ꯅꯠꯇ꯭ꯔꯒꯅ ꯑꯩꯒꯤ ꯏꯁꯥ ꯃꯅꯨꯡꯗ ꯌꯥꯎꯔꯤꯕ ꯑꯩꯒꯤ ꯏꯅꯔ ꯀ꯭ꯋꯥꯂꯤꯇꯤꯁꯤꯡꯗꯨꯗ ꯑꯩ ꯀꯔꯤ ꯇꯧꯕ ꯌꯥꯕꯒꯦ ꯑꯗꯣꯝꯗ ꯐꯣꯀꯁ ꯊꯝꯕꯤꯌꯨ ꯑꯗꯨꯒ ꯆꯥꯎꯈꯠꯅꯅꯕ ꯍꯣꯠꯅꯕꯤꯌꯨ ꯊꯕꯛ ꯏꯪꯈꯥꯡ ꯈꯨꯗꯤꯡꯃꯛ ꯑꯩꯒꯤ ꯄꯨꯟꯁꯤꯒꯤ ꯂꯝꯕꯤꯒꯤ ꯗꯤꯁꯤꯖꯟ ꯈꯨꯗꯤꯡꯃꯛ ꯏꯁꯥꯅ ꯂꯦꯞꯆꯕ ꯏꯁꯥꯅ ꯍꯣꯠꯅꯖꯕ ꯃꯇꯝꯗ ꯐꯪꯒꯅꯤ ꯀꯣ ꯑꯦꯖ ꯑꯦ ꯃꯦꯖꯤꯛꯁꯤꯌꯟ ꯑꯃ ꯑꯣꯏꯅ ꯅꯪꯒꯤ ꯅꯐꯝꯗ ꯂꯣꯏꯅꯃꯛ ꯂꯩ ꯍꯦꯄꯤ ꯐꯦꯃꯤꯂꯤ ꯍꯦꯄꯤ ꯔꯤꯂꯦꯁꯟꯁꯤꯞ ꯁꯨꯃꯥꯏꯅ ꯑꯃ ꯑꯣꯏꯌꯨ ꯍꯥꯏꯗꯅꯗꯤ ꯄꯤꯔꯤ getting know each other ꯀꯣ ꯑꯃꯒ ꯑꯃ ꯃꯁꯛ ꯈꯪꯅꯧ give and take ꯔꯤꯂꯦꯁꯟꯁꯤꯞꯇ ꯂꯥꯛꯅꯤꯡꯕ ꯃꯤꯁꯤꯡꯒꯤ ꯄ꯭ꯔꯄꯣꯖꯦꯜ ꯂꯥꯛꯀꯗꯧꯔꯤ ꯑꯅꯧꯕ ꯍꯥꯟꯅ ꯂꯩꯕ ꯃꯤꯁꯤꯡꯒꯤꯅ ꯍꯦꯟꯅ ꯐꯕ ꯍꯥꯏꯇꯥꯔꯦ give and take ꯁꯨꯃꯥꯏꯅ ꯄꯤ ꯑꯦꯟꯖꯦꯜ ꯒꯥꯏꯗꯦꯟꯁ ꯑꯃꯨꯛ ꯌꯦꯡꯉꯛꯀꯦ ꯑꯦꯟꯖꯦꯜ ꯒꯥꯏꯗꯦꯟꯁ ꯑꯦꯟꯖꯦꯜ ꯒꯥꯏꯗꯦꯟꯁꯇ ꯂꯥꯛꯏꯁꯦ ꯀꯩꯅꯣ ꯍꯥꯏ ꯔꯤꯂꯤꯁ ꯌꯣꯔ ꯑꯦꯛꯁ ꯅꯪꯒꯤ ꯑꯦꯛꯁꯀꯤ ꯏꯅꯔꯖꯤ ꯂꯩꯔꯤꯕ ꯅꯨꯡꯉꯥꯏꯇꯕ ꯂꯩꯔꯤꯕ ꯃꯌꯥꯝꯁꯤꯡꯁꯦ ꯂꯣꯏꯅꯃꯛ ꯔꯤꯂꯤꯁ ꯇꯧꯊꯣꯛꯈ꯭ꯔꯣ ꯑꯗꯨꯗꯨꯒ ꯅꯪꯉꯣꯟꯗ ꯗꯤꯖꯔꯞ ꯑꯣꯏꯕ ꯅꯪꯒꯤ ꯂꯚ ꯂꯥꯏꯐ ꯍꯥꯏꯇꯥꯔꯦ ꯅꯪꯒꯤ ꯂꯥꯏꯐ ꯇꯥꯏꯝꯒꯤ ꯔꯣꯃꯥꯟꯁꯇꯤꯛ ꯑꯣꯏꯕ ꯇ꯭ꯔꯨ ꯂꯚꯇꯣ ꯅꯪꯉꯣꯟꯗ ꯑꯦꯇ꯭ꯔꯦꯛ ꯇꯧ ꯑꯗꯨ ꯑꯣꯏꯔꯒꯗꯤ ꯅꯪꯒꯤ ꯅꯐꯝꯗ ꯂꯥꯛꯀꯅꯤ ꯑꯗꯨꯗꯨꯒ ꯀꯔꯤ ꯐꯥꯏꯅꯥꯟꯁꯤꯌꯦꯜ ꯑꯦꯟ ꯀꯦꯔꯤꯌꯔ ꯏꯁꯨꯅ ꯃꯔꯝ ꯑꯣꯏꯔꯒ ꯅꯪꯒꯤ ꯂꯚ ꯂꯥꯏꯐꯇ ꯁꯣꯛꯍꯟꯕꯗꯧꯅ ꯈꯔ ꯂꯩꯔꯤ ꯑꯗꯨꯒꯤ ꯄꯣꯠꯇꯨꯃ ꯐꯅꯅꯕ ꯑꯝꯇꯪ ꯑꯩꯒꯤ ꯐꯥꯏꯅꯥꯟꯁꯤꯌꯦꯜ ꯑꯦꯟ ꯀꯩꯅꯣꯁꯤꯗ ꯀꯦꯔꯤꯌꯔꯁꯤꯗ ꯐꯣꯀꯁ ꯇꯧꯕꯤꯌꯨꯀꯣ ꯅꯦꯛꯁꯇ ꯀꯩ ꯂꯩꯒꯦ ꯍꯥꯏꯕ ꯃꯇꯝꯗ ꯁꯦꯄꯔꯦꯠ ꯅꯠꯇ꯭ꯔꯒꯅ ꯅꯣ ꯀꯟꯇꯦꯛꯀꯤ ꯂꯩꯕ ꯃꯤꯈꯩꯒꯤ
true love, true love, true love ꯂꯥꯛꯏꯁꯦ best is the best ꯍꯧꯖꯤꯛ ꯈꯪꯅꯗꯨꯅ ꯂꯩꯔꯤꯕ ꯃꯤꯈꯩꯒꯤꯁꯦ true loveꯅꯦ ꯀꯣ ꯑꯗꯨꯒꯅ ꯑꯦꯛꯁꯅ ꯃꯔꯝ ꯑꯣꯏꯔꯒ ꯅꯪꯅ ꯍꯧꯖꯤꯛ ꯍꯧꯖꯤꯛ ꯅꯨꯡꯁꯤꯅꯔꯤꯕ ꯃꯤꯗꯨꯒ ꯀꯩ ꯍꯥꯏꯅꯤ ꯀꯩꯅꯣ ꯀꯥꯏꯕ ꯌꯥꯕꯒꯤ ꯀꯩꯅꯣꯗꯣ ꯊꯝꯕꯤꯔꯛꯀꯅꯨ ꯀꯣ saying strongly ꯅꯁꯥꯕꯨ strongly ꯂꯦꯞꯄꯨ ꯀꯣ ꯑꯁ ꯅꯪꯒꯤ ꯑꯣꯏꯅꯗꯤ ꯂꯥꯛꯏꯕ ꯄꯣꯠꯁꯦ ꯁꯔꯄ꯭ꯔꯥꯏꯖꯇ ꯂꯩꯈꯤꯕ ꯑꯣꯏꯔꯒꯗꯤ ꯔꯤꯂꯤꯁ ꯇꯧꯊꯣꯛꯈ꯭ꯔꯣ ꯀꯣ ꯂꯦꯠ ꯒꯣ ꯇꯧꯊꯣꯛꯈ꯭ꯔో wish fulfill ꯀꯣ ꯂꯥꯛꯅꯕ ꯂꯝꯕꯤ ꯂꯥꯛꯀꯅꯤ ꯍꯥꯏꯔꯦ confidence and magnetic attraction warm and vibration partner ꯅꯪꯒꯤ ꯑꯣꯏꯕ ꯑꯁꯦꯡꯕ ꯍꯥꯏꯇꯥꯔꯦ ꯅꯪꯉꯣꯟꯗ ꯌꯥꯝꯅ ꯅꯨꯡꯁꯤꯖꯕ ꯅꯪꯉꯣꯟꯗ ꯌꯥꯝꯅ ꯀꯜꯂꯛꯆꯕ ꯅꯪꯉꯣꯟꯗ ꯅꯪꯒ ꯋꯥꯔꯤ ꯁꯥꯟꯅꯔꯤꯉꯩ ꯅꯪꯒ ꯂꯣꯏꯅꯔꯤꯉꯩ ꯅꯨꯡꯉꯥꯏꯒꯗꯕ ꯃꯤ ꯂꯥꯛꯀꯗꯧꯔꯤ ꯍꯥꯏꯌꯦꯀꯣ ꯑꯗꯨꯅ ꯅꯪꯒꯤ ꯑꯦꯛꯁ ꯑꯣꯏꯒꯦꯔꯥ ꯋꯥꯏ ꯑꯣꯏꯒꯦꯔꯥ ꯍꯥꯟꯅ ꯂꯩꯈꯤꯕ ꯃꯈꯩꯗꯣ ꯂꯣꯏꯅꯃꯛ ꯔꯤꯂꯤꯁ ꯇꯧꯊꯣꯛꯈ꯭ꯔꯣ ꯀꯔꯤꯒꯨꯝꯕ ꯅꯪꯅ ꯍꯥꯏꯗꯤ ꯑꯦꯛꯁ ꯋꯥꯏꯗꯣ ꯑꯗꯨꯒ ꯀꯩꯅꯣ ꯇꯧꯅꯤꯡꯒꯦ ꯍꯥꯏꯗꯤ ꯆꯠꯃꯤꯟꯅꯅꯤꯡꯉꯦ ꯍꯥꯏꯕ ꯑꯣꯏꯔꯒꯗꯤ ꯃꯥ ꯑꯃ ꯄꯥꯎ ꯐꯥꯎꯔꯛꯄ ꯑꯃ ꯗꯔꯀꯥꯔ ꯑꯣꯏꯗ꯭ꯔꯥ ꯋꯥꯛꯀꯤꯡ ꯇꯨꯒꯦꯗꯔ ꯅꯕꯥꯅꯤ ꯑꯃ ꯀꯩꯅꯣ ꯑꯣꯏꯕ ꯍꯥꯏꯇꯥꯔꯦ ꯄꯨꯟꯅ ꯇꯧꯃꯤꯟꯅꯕꯒꯤ ꯄꯣꯠꯇꯨꯃ ꯗꯔꯀꯥꯔ ꯑꯣꯏꯌꯦꯕꯀꯣ ꯑꯗꯣ ꯍꯧꯖꯤꯛꯀꯤꯗꯤ ꯄꯥꯎ ꯐꯥꯎꯔꯛꯀꯗ꯭ꯔꯥ ꯍꯥꯏꯕ ꯑꯣꯏꯔꯒꯗꯤ ꯄꯥꯎ ꯐꯥꯎꯔꯛꯄꯒꯤ ꯄꯣꯠꯁꯤꯃ ꯈꯤꯇꯪ ꯀꯩꯅꯣ ꯇꯧꯔꯤ ꯍꯥꯏꯇꯥꯔꯦ waiting for love ꯃꯥꯁꯦ ꯄꯥꯎ ꯐꯥꯎꯔꯛꯀꯗ꯭ꯔꯥ ꯅꯠꯇ꯭ꯔꯒꯅ ꯐꯥꯎꯔꯣꯏꯗ꯭ꯔꯥ ꯅꯪꯅ ꯋꯦꯇꯤꯡ ꯇꯧꯔꯒ ꯂꯩꯔꯤꯕ ꯄꯣꯠꯁꯦ ꯍꯥꯏꯕꯗꯨꯃ ꯌꯦꯡꯉꯛꯀꯦ ꯄꯥꯔꯠꯅꯔꯁꯤꯞ ꯍꯥꯏꯗꯤ ꯅꯪꯒꯤ ꯄꯥꯔꯠꯅꯔꯗꯨꯅ ꯅꯪꯉꯣꯟꯗ ꯄꯥꯎ ꯐꯥꯎꯔꯛꯀꯗ꯭ꯔꯥ ꯅꯠꯇ꯭ꯔꯒꯅ ꯄꯥꯎ ꯐꯥꯎꯔꯛꯑꯣꯏꯗ꯭ꯔꯥ ꯑꯀꯤꯕ ꯑꯦꯡꯖꯥꯏꯇꯤ ꯂꯩꯕ ꯁꯨꯃꯥꯏꯅ ꯂꯩꯔꯤ ꯏꯐꯦꯛ ꯂꯩꯔꯤ ꯅꯕꯥꯅꯤꯒꯤ ꯃꯔꯝꯅ ꯍꯥꯏꯇꯥꯔꯦ ꯔꯤꯂꯦꯁꯟꯁꯤꯞꯇꯨꯒꯤ ꯃꯔꯝꯅ ꯂꯥꯛꯀꯅꯤ ꯑꯗꯨꯕꯨ ꯃꯇꯝ ꯈꯛꯇꯪꯗꯤ ꯄꯤꯌꯨꯀꯣ ꯂꯣꯡ ꯇꯥꯔꯝ ꯁꯛꯁꯦꯁ ꯑꯣꯏꯕ ꯂꯦꯒꯦꯁꯤ ꯑꯣꯏꯕ ꯐꯦꯃꯤꯂꯤ ꯑꯣꯔꯤꯌꯦꯟꯇꯦꯠ ꯑꯣꯏꯕ ꯄꯥꯔꯠꯅꯔ ꯑꯃ ꯄꯥꯝꯃꯤ ꯑꯗꯨ ꯅꯪꯒꯤ ꯅꯐꯝꯗꯗꯤ ꯎꯏ ꯍꯥꯏꯅꯗꯤ ꯈꯜꯂꯦꯕꯀꯣ ꯃꯥꯅ ꯌꯥꯔꯦꯀꯣ ꯊꯦꯡꯀ꯭ꯌꯨ ꯃꯥꯅ ꯍꯧꯖꯤꯛ ꯈꯪꯅꯔꯒ ꯂꯩꯔꯤꯕ ꯃꯤꯗꯣ ꯑꯗꯨꯗꯣ ꯃꯉꯣꯟꯗ ꯑꯣꯏꯅ ꯑꯣꯟꯁꯤꯜꯂꯛꯄꯗꯣ ꯀꯩ ꯍꯥꯏꯅꯤ ꯃꯥꯅ ꯑꯅꯤꯡꯕ ꯑꯄꯥꯝꯕꯗ ꯆꯠꯂꯨ ꯌꯥꯔꯛꯇꯕꯗꯣ ꯑꯗꯨꯃꯥꯏꯅ ꯑꯣꯏꯅꯗꯤ ꯊꯣꯛꯏ ꯊꯦꯡꯀ꯭ꯌꯨ